ꯑꯩꯁꯨ ꯃꯇꯦꯡ ꯈꯤꯇꯪ ꯄꯥꯡꯖꯒꯦ. ꯌꯥꯅꯤ ꯑꯩ ꯇꯧꯒꯦ. ꯃꯤꯁꯇꯔ ꯌꯥꯏꯃ, 이완이 나카이 마시고 너무 ꯐꯩ. ꯀꯔꯤ ꯀꯔꯝꯕ ꯋꯥꯐꯝ? ꯑꯩꯕꯨ ꯚꯥꯞ ꯃꯩꯇꯥ ꯂꯩꯁꯥꯕꯤ ꯑꯃꯒꯤ ꯀꯥꯗ ꯑꯍꯤꯡ ꯑꯃ ꯂꯩ ꯍꯥꯏꯕꯗꯣ ꯌꯨꯝꯁꯤꯗꯅꯦ, ꯌꯨꯝꯁꯤꯗ ꯏꯃꯨꯡ ꯑꯁꯤꯗꯅꯦ. ꯍꯣꯏ, ꯂꯦꯛꯄꯨꯗꯤ ꯂꯦꯛꯄ ꯑꯗ ꯑꯗꯣꯝꯅ ꯈꯜꯂꯤꯗꯨꯒ ꯑꯩꯗꯤ ꯐꯤꯕꯝꯅ ꯌꯥꯗ. ꯃꯤꯁꯇꯔ ꯌꯥꯏꯃ, ꯇꯝꯐꯥꯁꯤꯅꯁꯦ ꯑꯩꯒ ꯂꯨꯍꯣꯡꯒꯗꯕꯒꯤ ꯅꯨꯃꯤꯠ ꯊꯥ ꯂꯦꯞꯅꯗꯅ ꯂꯩꯔꯕ ꯅꯨꯄꯤꯅꯤ. ꯂꯨꯍꯣꯡꯕꯤꯌꯨ ꯂꯨꯍꯣꯡꯕꯤꯌꯨ. ꯀꯟꯗꯤꯁꯟꯗꯨꯗꯤ ꯐꯤꯕꯝꯅ ꯌꯥꯗꯗꯅ 이점 점나 마이 가다 숨 렉처. You bastard! ለሻቢ መኪ ካድቡ 이점점 나이 너무 그만해 내그러노. You scoundrel! You bullshit! You better move out my way! 임파한 마자인 사로 잉글리시 겸 롤리.